ꯆꯠꯄꯤꯁꯦ ꯍꯧꯖꯤꯛ ꯀꯟꯅ ꯇꯧꯔꯤ ꯍꯥꯏꯕ꯫ ꯗꯣꯗꯣ, ꯏꯁ, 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 ꯍꯩꯀꯣ꯫ ꯌꯥꯝ ꯍꯩꯌꯦ, ꯇꯥꯗꯤꯡ ꯗꯤꯡ ꯇꯧꯊꯣꯛꯑꯣ, ꯗꯣꯗꯣ꯫ ꯇꯥꯗꯤꯡ ꯗꯤꯡ, ꯇꯥꯗꯤꯡ ꯗꯤꯡ꯫ ꯃꯌꯥꯝ ꯉꯁꯤ ꯍꯣꯂꯤ ꯁꯥꯟꯅꯈꯤꯕꯒꯤ ꯑꯕꯦꯔ ꯇꯩꯅꯈꯤꯕꯩꯅꯤ꯫ ꯌꯦꯡꯉꯣ, ꯑꯩꯈꯣꯏꯗꯤ ꯊꯣꯛꯆꯍꯧꯗ꯭ꯔꯕꯅꯤ꯫ ꯃꯌꯥꯝ ꯍꯧꯖꯤꯛꯁꯤꯅꯀꯣ, ꯑꯩꯈꯣꯏꯁꯦ ꯍꯣꯔꯦꯟ ꯂꯥꯏ ꯀꯠꯄꯒꯤ ꯍꯩ ꯔꯥ ꯈꯤꯇꯪ ꯌꯦꯡꯉꯨꯁꯦꯅ ꯊꯣꯛꯂꯛꯄꯅꯤ꯫ ꯀꯩꯅꯣ ꯇꯧꯗꯦꯕꯀꯣ, ꯐ꯭ꯔꯤꯖꯇ ꯂꯩꯕꯗꯣ ꯀꯠꯄ ꯅꯨꯡꯉꯥꯏꯇ꯭ꯔꯦꯗꯅ, ꯉꯥ ꯆꯥꯛ ꯊꯝꯕꯒꯤ, ꯑꯗꯨꯒꯤ ꯍꯥꯏꯐꯦꯠ ꯑꯪꯒꯨꯔ ꯀꯩ ꯌꯥꯎꯕ꯭ꯔꯥꯅ ꯌꯦꯡꯉꯨꯁꯦꯅ ꯊꯣꯛꯂꯛꯏꯅꯤ ꯍꯧꯖꯤꯛ꯫ ꯍꯧꯖꯤꯛꯁꯤꯅ ꯑꯩꯈꯣꯏ ꯑꯥꯏꯁ ꯀ꯭ꯔꯤꯝꯁꯨ ꯂꯩꯔꯛꯀꯦ꯫ ꯑꯗꯨꯗꯒꯤ ꯑꯩꯅ ꯀꯩꯅꯣꯗꯣ ꯁꯤ ꯂꯩꯕꯅꯦ, ꯁꯣꯝ ꯁꯥꯏꯗꯇ ꯑꯥꯏꯁ ꯀ꯭ꯔꯤꯝ ꯈꯟꯒꯦ꯫ ꯌꯥꯎꯗꯦ, ꯌꯥꯎꯗꯦ꯫ ꯌꯥꯎꯗꯦ꯫ ꯌꯥꯎ, ꯌꯥꯎ꯫ ꯑꯣ, ꯌꯥꯎ, ꯌꯥꯎ꯫ ꯁꯤꯗꯤ ꯏꯁꯇ꯭ꯔꯣꯕꯦꯔꯤꯅꯦ꯫ ꯌꯥꯎꯗꯦ, ꯏꯁꯇ꯭ꯔꯣꯕꯦꯔꯤ ꯈꯛꯇꯪ ꯌꯥꯎ꯫ ꯀꯃꯥꯏꯅ ꯇꯧꯁꯤꯒꯦ? ꯀꯕꯣꯛꯁꯨ ꯌꯥꯎꯔꯝꯃꯦꯕꯀꯣ꯫ ꯂꯥꯏ ꯀꯠꯄꯩ ꯀꯕꯣꯛ ꯑꯃ ꯂꯧꯈ꯭ꯔꯒꯦ꯫ ꯁꯤꯁꯨ ꯂꯗꯨꯒ ꯃꯥꯟꯕ ꯌꯥꯝ ꯌꯥꯎꯋꯤ꯫ ꯃꯌꯥꯝ, ꯑꯩꯈꯣꯏꯁꯦ ꯁꯣꯔꯣꯛꯇ ꯍꯧꯖꯤꯛꯁꯦ ꯂꯦꯞꯄꯒ ꯂꯩꯅꯦ꯫ ꯑꯩꯅ ꯌꯥꯎꯁꯪ ꯃꯥꯟꯕ ꯃꯤꯒ ꯂꯥꯛꯄ꯭ꯔꯥꯅꯦ꯫ ꯏꯆꯥ ꯅꯨꯄꯤꯅ ꯇꯧꯔꯤꯁꯦ ꯌꯦꯡꯉꯨ꯫ ꯐꯖꯅ ꯎꯗꯦꯗ꯫ ꯑꯝꯗꯤ ꯑꯁꯤ ꯊꯧꯈ꯭ꯔꯦꯍꯦ꯫ ꯄꯨꯔꯥ ꯀꯩꯅꯣꯅ, ꯀꯔꯤꯕ? ꯑꯕꯦꯔꯒ ꯌꯥꯝ ꯇꯩꯔ ꯆꯠꯈ꯭ꯔꯦ꯫ ꯁꯣꯝꯗ ꯑꯝꯇ ꯂꯥꯛꯇꯦꯅꯦ, ꯅꯝꯒꯦ ꯇꯧꯁꯦ꯫ ꯁꯣꯝꯗ ꯑꯝꯇ ꯂꯥꯛꯇꯦꯅꯦ꯫ ꯁꯤ ꯑꯅꯤꯁꯤꯁꯨ ꯌꯥꯎꯁꯪ ꯃꯥꯜꯂꯤꯍꯦ꯫ ꯕꯥꯏꯛ ꯊꯧꯒꯥꯏꯈ꯭ꯔꯤꯁꯦ꯫ ꯑꯁꯤꯅ ꯍꯣꯂꯤ ꯁꯛꯄ ꯀꯥꯡꯕꯨꯒꯤ ꯃꯥꯜꯂꯦ꯫ ꯃꯥꯜꯂꯦ, ꯃꯥꯜꯂꯦ꯫ ꯑꯁꯤ ꯑꯅꯤ ꯆꯠꯈ꯭ꯔꯤꯁꯤꯁꯨ ꯄꯨꯡꯇꯩ ꯇꯩꯔ ꯆꯠꯈ꯭ꯔꯦ꯫ ꯑꯩ ꯃꯤ ꯑꯣꯏꯅ ꯅꯝ ꯂꯩ꯫ ꯈ꯭ꯋꯥꯏ ꯃꯥꯟꯕ ꯑꯃ ꯑꯩ ꯁꯥꯏ ꯅꯛꯅ ꯂꯩꯔꯝꯃꯦ ꯑꯃ꯫ ꯃꯃꯥꯏ ꯑꯕꯦꯔꯒ ꯄꯨꯡꯇꯩ ꯇꯩꯕ ꯑꯃ꯫ ꯃꯌꯥꯝ, ꯍꯧꯖꯤꯛꯁꯦ ꯅꯨꯃꯤꯗꯥꯡ ꯋꯥꯏꯔꯝ ꯑꯣꯏꯔꯛꯑꯦꯕꯀꯣ꯫ ꯅꯨꯃꯤꯠ ꯇꯥꯔꯨꯝ ꯇꯥꯔꯨꯝ ꯇꯧꯁꯜꯂꯛꯑꯦ꯫ ꯑꯩꯁꯨ ꯂꯥꯏ ꯀꯠꯅꯕ ꯁꯦꯝ ꯁꯥꯕꯗꯤ ꯂꯣꯏꯔꯦ꯫ ꯅꯨꯡꯁꯤꯌꯦ ꯇꯧꯔꯤꯁꯦ꯫ ꯃꯅꯤꯄꯨꯔꯗꯗꯤ ꯁꯦꯟ ꯈꯥꯏꯕꯒ ꯑꯉꯥꯡ ꯃꯆꯥ ꯃꯌꯥꯝ ꯂꯥꯛꯑꯝꯃꯅꯤ ꯇꯧꯔꯤꯁꯦ꯫ ꯑꯩꯈꯣꯏꯁꯨ ꯍꯣꯂꯤꯒꯤ ꯈꯔ ꯆꯥꯊꯔꯒꯦꯅ ꯁꯦ ꯆꯤꯛꯀꯟ ꯃꯐꯩꯒꯁꯦ ꯆꯥꯎꯗ꯭ꯔꯥ? ꯁꯤꯁꯦ ꯀꯕꯥꯕ ꯇꯧꯗꯣꯏꯅꯦ꯫ ꯑꯩ ꯍꯧꯖꯤꯛ ꯑꯗꯨꯒꯤ ꯃꯦꯔꯤꯅꯦꯠ ꯇꯧꯕꯗ ꯄꯨꯔꯥ ꯃꯅꯨꯡ ꯊꯤꯠꯅ ꯆꯪꯅꯕꯅ ꯐꯖꯅ ꯅꯣꯏꯗꯅ ꯁꯦꯝꯃꯤꯕꯅꯤ꯫ ꯍꯣꯔꯦꯟ ꯃꯊꯪ ꯃꯊꯪ ꯃꯌꯥꯝꯗꯁꯨ ꯑꯗꯨꯝ ꯚꯤꯗꯤꯑꯣꯁꯦ ꯍꯥꯞꯄꯛꯀꯦ꯫ ꯃꯌꯥꯝꯁꯨ ꯄꯨꯟꯅ ꯑꯃꯨꯛ ꯌꯦꯡꯃꯤꯟꯅꯁꯤꯀꯣ꯫ ꯃꯅꯝꯁꯤꯗꯤ ꯐꯖꯔꯦ꯫ ꯀꯩꯅꯣ ꯇꯧꯕꯩꯅꯦ, ꯃꯁꯂꯥ ꯀꯩꯀꯩꯗꯣ ꯂꯣꯏ ꯀꯩꯅꯣ ꯑꯃꯗ ꯀꯩꯅꯣ ꯇꯧꯔꯅꯤꯅ꯫ ꯆꯥꯔꯁꯤ, ꯆꯥꯔꯁꯤ, ꯆꯥꯔꯁꯤ꯫ ꯅꯩꯊꯔꯗꯣꯏꯅꯦ꯫ ꯃꯌꯥꯝ, ꯑꯩꯁꯦ ꯍꯧꯖꯤꯛ ꯆꯤꯛꯀꯟ ꯀꯕꯥꯕ ꯑꯃ ꯇꯧꯔꯀꯥꯟꯗ ꯀꯩꯅꯣ ꯇꯧꯒꯦ ꯇꯧꯕꯅꯦꯕꯀꯣ, ꯆꯧ ꯑꯃ ꯍꯧꯒꯦ ꯇꯧꯕꯅꯦ꯫ ꯑꯗꯣ ꯆꯧ ꯍꯧꯕꯗ ꯍꯥꯞꯅꯕꯅꯦ ꯁꯣꯝꯒꯤ ꯆꯤꯛꯀꯟꯁꯦ꯫ ꯁꯤꯗꯒꯤ ꯆꯤꯛꯀꯟ ꯄꯤꯁ ꯑꯃꯅ ꯑꯅ꯭ꯌꯥꯒꯤ ꯁꯨꯞ ꯁꯦꯝꯕꯤꯗꯣꯏꯅꯦ꯫ ꯁꯤꯗ ꯃꯥꯏ ꯇꯤꯜꯍꯧ ꯆꯅꯝ ꯁꯤꯡ ꯊꯝꯃꯤꯁꯦ꯫ ꯑꯇꯩꯁꯤꯅ ꯑꯩꯒꯤ ꯆꯧ ꯍꯧꯅꯕꯒꯤꯅꯦ꯫ ꯑꯩ ꯁꯨꯃꯥꯏꯅ ꯁꯦꯝꯗꯣꯛꯑꯦ꯫ ꯆꯤꯛꯀꯟꯁꯦ ꯑꯩ ꯁꯤꯒꯤ ꯀꯩꯅꯣꯁꯤꯗꯀꯣ, ꯁꯤꯁꯦ ꯃꯥꯏ ꯁꯨꯞ ꯇꯧꯕꯩ ꯑꯣꯏꯍꯟꯒꯦ꯫ ꯁꯤ ꯀꯨꯀꯔ ꯃꯆꯥꯁꯤꯗ ꯍꯥꯏꯐꯦꯠ ꯑꯅꯤ ꯑꯍꯨꯝꯂꯛ ꯀꯥꯝꯃꯒꯅꯦ, ꯀꯩꯅꯣ ꯇꯧꯒꯦ, ꯐ꯭ꯔꯦꯁ ꯑꯣꯏꯅ ꯇꯧꯕꯁꯤꯅ ꯆꯧꯒꯤꯗꯤ ꯍꯥꯎꯕ ꯍꯦꯜꯂꯦꯕꯀꯣ꯫ ꯑꯩꯗꯤ ꯅꯣꯛꯅꯤꯡꯕ ꯁꯤꯗꯣꯔꯦꯗ ꯑꯩ꯫ ꯏꯁ, ꯌꯥꯝ ꯐꯖꯩꯌꯦ, ꯌꯥꯝ ꯍꯩꯌꯦ, ꯀꯃꯥꯏꯅ ꯇꯧꯅꯤ? ꯃꯥ, ꯉꯁꯤꯗꯤ ꯄꯨꯔꯥ ꯌꯥꯎꯁꯪꯗ ꯌꯥꯎꯁꯪ ꯃꯥꯜꯂꯦ꯫ ꯏꯁ, ꯅꯨꯡꯁꯤꯕꯤ, ꯅꯪ ꯐꯅꯦꯛꯀ ꯁꯦꯠꯄ ꯍꯩꯔꯕꯣ ꯇꯧꯔꯤꯁꯤꯅ? ꯃꯃꯤ ꯁꯦꯠꯀꯦꯁꯦ, ꯃꯃꯤ ꯏꯟꯒꯦꯁꯦ ꯁꯤꯁꯦ꯫ ꯐꯤꯁꯨ ꯑꯃꯨꯛ ꯏꯟꯊꯣꯛꯀꯦꯁꯦ, ꯂꯩꯁꯥꯕꯤ ꯃꯆꯥ ꯃꯥꯟꯅꯕ꯫ ꯑꯁ, ꯇꯧꯏꯁꯦ ꯌꯦꯡꯉꯣ, ꯃꯃꯥ ꯌꯦꯡꯉꯣ꯫ ꯚꯤꯗꯤꯑꯣ ꯅꯝꯃꯣꯗꯤ ꯑꯗꯨꯃꯥꯏꯅ ꯌꯨꯡꯅ ꯅꯝꯃꯣ ꯍꯥꯏꯕ ꯅꯠꯇꯤꯌꯦ꯫ ꯁꯦ, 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 ꯁꯦ꯫ ꯌꯥꯎꯁꯪꯒꯤ ꯅꯥꯀꯊꯦꯡ ꯗꯤꯗꯤꯗ ꯄꯤꯌꯣ ꯍꯥꯏꯌꯨꯁꯦ꯫ ꯁꯦ, ꯍꯔꯤꯕꯣꯂꯥ꯫ ꯍꯦ ꯍꯔꯤ, ꯄꯩꯁꯥ ꯄꯤꯗꯕ ꯌꯥꯔꯣꯏꯀꯣ, ꯗꯤꯗꯤ꯫ ꯍꯣꯏ, ꯍꯣꯏ, ꯁꯦ, ꯃꯌꯥꯝ ꯄꯤꯌꯣ ꯍꯥꯏꯌꯣ꯫ ꯄꯩꯁꯥ ꯄꯤꯌꯣ ꯍꯥꯏꯌꯣ꯫ ꯁꯨꯃꯥꯏꯅ ꯅꯤꯔꯣ꯫ ꯌꯦꯡꯉꯨꯅꯦ, ꯌꯦꯡꯉꯨꯅꯦ꯫ ꯅꯨꯡꯁꯤꯕꯅ꯫ ꯅꯨꯡꯁꯤꯕ꯭ꯔꯥ? ꯏꯆꯥꯅꯨꯄꯤ꯫ ꯗꯨꯗꯣ, ꯁꯣꯝ ꯂꯥꯛꯑꯣꯁꯦ꯫ ꯑꯁ, ꯑꯝꯇ ꯃꯇꯥꯡꯁꯤꯗ ꯐꯅꯦꯛ ꯁꯦꯠꯂꯒ ꯁ꯭ꯇ꯭ꯔꯣꯂꯔꯒꯗꯤ, no, no, baby, this is not the time. ꯁꯣꯝꯗ ꯂꯥꯛꯑꯣꯁꯦ꯫ ꯍꯥ? ꯗꯨꯗꯣ꯫ ꯇꯨ, ꯁꯣꯝꯗ ꯃꯤꯅꯥꯛꯇ ꯂꯥꯛꯑꯣ꯫ ꯏꯁ꯫ ꯅꯨꯡꯁꯤꯕꯅ ꯇꯧꯔꯤꯁꯦ ꯌꯦꯡꯉꯨꯅꯦ꯫ ꯁꯦ, ꯄꯥꯎꯗꯔꯒ ꯊꯥꯔꯣꯁꯦ, ꯌꯥꯝ ꯍꯩꯕꯅꯦ꯫ ꯑꯝꯇ ꯑꯣꯟꯊꯣꯔꯛꯑꯣ꯫ ꯑꯗꯣ, ꯀꯤꯁꯦ꯫ ꯂꯥꯛꯑꯣ, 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 ꯁꯤ ꯂꯥꯛꯑꯣ, ꯁꯤ ꯂꯥꯛꯑꯣ꯫ ꯂꯥꯛꯁꯦ, ꯃꯃꯤꯗ ꯂꯥꯛꯑꯣ꯫ ꯍꯩꯕꯤꯒꯦ꯫ ꯁꯣꯝꯗ ꯑꯣꯟꯊꯣꯔꯛꯑꯣꯁꯦ꯫ ꯑꯁ, ꯌꯥꯗ꯭ꯔꯤꯁꯦ ꯌꯦꯡꯉꯨꯀꯣ꯫ ꯁꯦ, ꯑꯩ ꯅꯪ ꯕꯦꯒ ꯂꯧꯔꯨꯔꯒꯦꯀꯣ꯫ ꯐꯖꯗ꯭ꯔꯥ ꯅꯤꯌꯥꯁꯦ? ꯅꯥꯀꯊꯦꯡꯒꯤ ꯌꯦꯡꯉꯣ꯫ ꯀꯩꯅꯣꯒꯁꯦ, ꯕꯦꯒꯀꯁꯦ ꯌꯥꯜꯂꯒ꯫ ꯏꯃꯥ, ꯏꯃꯥ, ꯏꯃꯥ꯫ ꯄꯩꯁꯥ ꯅꯤꯕ ꯂꯥꯛꯏꯅꯦ ꯑꯩꯈꯣꯏꯗꯤ ꯁꯤꯗ꯫ ꯁꯦ, ꯍꯔꯤ ꯕꯣꯂꯥ ꯂꯥꯎꯊꯣꯛꯑꯁꯦ꯫ ꯍꯔꯤ ꯕꯣꯂꯥ꯫ ꯍꯦ ꯍꯔꯤ꯫ ꯄꯩꯁꯥ ꯄꯤꯗꯕ ꯌꯥꯔꯣꯏꯀꯣ꯫ ꯍꯣꯏ, ꯍꯣꯏ꯫ ꯄꯩꯁꯥ ꯄꯤꯌꯣ, ꯗꯦꯗ ꯄꯩꯁꯥ ꯄꯤꯌꯣ꯫ ꯏꯁ, ꯏꯁ, ꯍꯔꯥꯎꯔꯦꯅꯦ꯫ ꯐꯅꯦꯛꯀ ꯁꯦꯠꯂ ꯆꯠꯄ ꯍꯩꯕ꯫ ꯏꯁꯤꯡ ꯅꯝꯕ꯫ ꯂꯥ, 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 ꯁꯦ꯫ ꯂꯥ, ꯁꯦ꯫ ꯕꯕꯥꯗ ꯂꯥ, ꯕꯕꯥꯗ ꯂꯥ꯫ ꯂꯥ, ꯂꯥ, ꯕꯕꯥꯗ ꯂꯥ꯫ ꯑꯁ, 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 ꯐꯤꯒꯗꯣ ꯁꯦꯝꯁꯤꯅꯦ, ꯂꯩꯁꯥꯕꯤ ꯐꯤ ꯇꯥꯔꯦꯅꯦ꯫ ꯁꯦ, ꯁꯦ, ꯑꯩꯈꯣꯏ, ꯑꯁ, ꯑꯗꯨꯗꯤ ꯈꯨꯖꯤꯅꯦ, ꯁꯤꯔꯔꯣꯏꯁꯦ, ꯅꯪ ꯆꯥꯔꯔꯣꯏ, ꯃꯃꯥꯡ ꯆꯍꯤꯒꯤ ꯁꯤꯕ ꯈꯨꯖꯤꯅꯦ꯫ ꯁꯦ, ꯕꯕꯥ ꯂꯥ, ꯗꯗꯥ꯫ ꯗꯗꯥ꯫ ꯇꯨ, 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 ꯇꯨ꯫ ꯑꯩꯈꯣꯏ ꯗꯦꯗꯤ ꯃꯅꯥꯛꯇ ꯂꯥꯛꯑꯣ, ꯇꯨ꯫ ꯌꯥ꯫ ꯅꯥꯀꯊꯦꯡ ꯂꯥꯛꯑꯦ, ꯄꯩꯁꯥ ꯅꯪ ꯑꯗꯨꯝ ꯄꯤꯔꯣ, ꯁꯦ꯫ ꯁꯦ, ꯁꯦ, ꯄꯩꯁꯥ ꯍꯥꯞꯄꯜꯂꯣ꯫ ꯗꯗꯥ, ꯁꯦ꯫ ꯁꯦ꯫ ꯗꯗꯥ꯫ ꯄꯩꯁꯥ ꯄꯥꯝꯃꯦ꯫ ꯃꯥ ꯕꯦꯒꯁꯦ ꯌꯥꯟꯕꯗꯒꯤ ꯀꯤꯔꯤꯡ, ꯀꯤꯔꯤꯡ, ꯀꯤꯔꯤꯡ ꯇꯧꯔ ꯆꯦꯜꯂꯦ꯫ ꯁꯦ, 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 ꯁꯦ꯫ ꯑꯁ, ꯐꯅꯦꯛꯁꯤꯒ ꯇꯧꯔꯤꯁꯦ ꯌꯦꯡꯉꯨꯀꯣ꯫ ꯑꯁ, ꯐꯤꯁꯤꯒ꯫ ꯁꯦ, ꯃꯥꯏ ꯕꯦꯒꯁꯤꯗ ꯍꯥꯞꯆꯤꯟꯕꯤꯔꯒꯦ꯫ ꯀꯥꯏ ꯆꯠꯈ꯭ꯔꯦ ꯃꯥꯏ ꯆꯦꯟꯗꯨꯕ? ꯌꯥ꯫ ꯋꯥ, ꯄꯩꯁꯥ ꯃꯌꯥꯝꯒ ꯐꯪꯉꯦ, ꯗꯣꯗꯣꯗꯤ꯫ ꯑꯣ꯫ ꯂꯧꯕ ꯌꯥꯔꯣꯏꯌꯣ꯫ ꯑꯦꯇꯦꯛ ꯇꯧꯕ ꯋꯥꯅꯤꯗ꯫ ꯑꯦꯇꯦꯛꯀ ꯇꯧꯋꯦ꯫ ꯅꯨꯡꯁꯤꯕꯅ ꯂꯣꯏꯔꯦ, ꯏꯃꯥ꯫ ꯏꯆꯦꯃ, ꯅꯪ ꯅꯥꯀꯊꯦꯡꯒꯤ ꯄꯩꯁꯥ ꯀꯌꯥ ꯇꯥꯔꯒꯦ ꯑꯗꯨꯗ? ꯗꯣꯗꯣ? ꯄꯩꯁꯥ ꯀꯌꯥꯝ ꯇꯥꯔꯒꯦ? ꯍꯥ? ꯏꯁ, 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 ꯅꯨꯡꯁꯤꯕꯅ꯫ ꯁꯤꯅ ꯌꯥꯎꯁꯪꯒꯤꯅꯤꯀꯣ, ꯑꯍꯥꯟꯕ ꯍꯧꯕ ꯅꯨꯃꯤꯠꯀꯤ꯫ ꯑꯗꯩ ꯍꯌꯦꯡꯅ ꯑꯃꯨꯛ ꯗ꯭ꯔꯦꯁ ꯃꯌꯥꯝ ꯂꯥꯛꯑꯅꯤ ꯃꯅꯤꯄꯨꯔꯗꯒꯤ, ꯑꯃꯨꯛ ꯁꯦꯠꯂꯅꯤꯀꯣ꯫ ꯁꯤ ꯃꯃꯥꯡ ꯆꯍꯤꯗ ꯊꯥꯔꯛꯈꯤꯕ ꯐꯅꯦꯛꯅꯦ, ꯆꯥꯎꯅ ꯂꯩꯔꯛꯄꯒꯤ ꯃꯥ ꯑꯗꯨꯝ ꯆꯥꯔꯦ ꯀꯣ꯫ ꯑꯁ, ꯇꯤꯚꯤꯒ ꯃꯨꯊꯈ꯭ꯔꯦ ꯌꯦꯡꯉꯣ, ꯍꯩꯇ꯭ꯔꯥ ꯑꯅꯤꯌꯥꯁꯦ? ꯃꯤ ꯁꯝꯒꯁꯦ ꯁꯥꯡꯉꯝꯅꯤ ꯌꯦꯡꯉꯣ, ꯂꯩꯁꯥꯕꯤ ꯃꯥꯟꯕꯅꯦ꯫ ꯏꯁ, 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 ꯅꯝꯃꯛꯀꯅꯨ ꯍꯥꯏꯔ? ꯅꯝꯒꯦ, ꯅꯝꯒꯦ, ꯌꯥꯝ ꯅꯨꯡꯁꯤ ꯇꯧꯔꯤꯁꯦ ꯌꯦꯡꯉꯨꯅꯦ꯫ ꯑꯁ, ꯐꯅꯦꯛ ꯁꯦꯠꯂ ꯆꯠꯄ ꯍꯩꯇ꯭ꯔꯣ? ꯌꯥꯝ ꯅꯣꯛꯅꯤꯡꯉꯦ ꯍꯥꯏꯕ꯫ ꯁꯟꯒꯗꯤ ꯁꯥꯔꯛꯀꯅꯨꯀꯣ꯫ ꯏꯀꯥꯏꯖꯩꯌꯦ ꯌꯥꯝꯅ꯫ ꯏꯁ, ꯏꯁ, ꯏꯀꯥꯏꯖꯩꯌꯦ ꯀꯥꯏꯅ꯫ ꯑꯩꯁꯦ ꯐꯅꯦꯛꯀ ꯁꯦꯠꯂꯦ ꯀꯥꯏꯗꯨꯅꯤ ꯃꯥꯏꯁꯦ꯫ ꯌꯥꯝ ꯍꯩꯕ ꯑꯗꯣ ꯐꯅꯦꯛ ꯁꯦꯠꯂ ꯆꯠꯄ꯫ ꯑꯍꯥꯟꯕꯅꯦꯕ ꯃꯥ ꯁꯨꯃꯥꯏꯅ ꯉꯁꯤ ꯁꯦꯠꯄꯤꯕꯁꯦ ꯅꯍꯥꯟꯋꯥꯏ ꯑꯩꯅ ꯄꯝꯃ ꯁꯦꯠꯄ ꯈꯛꯇꯅꯦꯕ꯫ ꯗꯗꯥ ꯂꯥꯛꯁꯦ, ꯌꯦꯡꯒꯦꯁꯦ꯫ ꯏꯁ, ꯄꯤꯌꯥꯅꯣ ꯈꯣꯡꯒꯦ ꯍꯥꯏꯔꯣ? ꯏꯁ, ꯕꯦꯒꯁꯤꯒ ꯌꯦꯡꯉꯨ, ꯌꯥꯝ ꯅꯨꯡꯁꯤꯌꯦ꯫ ꯌꯥꯏ, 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 ꯌꯥꯏ꯫ ꯇꯨ ꯆꯤꯆꯦ ꯃꯌꯥꯝ ꯂꯩ ꯇꯨ꯫ ꯑꯁ, ꯑꯁ, ꯅꯪ ꯄꯔꯁ ꯂꯧꯈꯤꯅꯤ ꯄꯥꯈꯠꯂꯤꯕ? ꯀ꯭ꯂꯦꯞ, ꯀ꯭ꯂꯦꯞ, ꯇꯥꯗꯤꯡ ꯗꯤꯡ ꯇꯧꯔꯁꯦ, ꯇꯥꯗꯤꯡ ꯗꯤꯡ ꯇꯧꯔꯣ꯫ ꯑꯦ, ꯇꯥꯗꯤꯡ ꯗꯤꯡ ꯇꯧꯔꯣ꯫ ꯃꯥꯗꯤ ꯇꯥꯗꯤꯡ ꯗꯤꯡ ꯍꯥꯏꯔ ꯀꯟꯅ ꯀ꯭ꯂꯦꯄꯤꯡ ꯇꯧꯔꯤꯕꯅꯦ ꯍꯧꯖꯤꯛꯀꯥꯟ꯫ ꯃꯤ ꯑꯉꯥꯡ ꯃꯌꯥꯝꯁꯤꯒ ꯇꯧꯔꯤꯁꯦ ꯌꯦꯡꯉꯨꯀꯣ, ꯃꯥꯒꯤ ꯄꯥꯔꯇꯤ ꯉꯥꯛꯇꯅꯦ꯫ ꯏꯁ, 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 ꯏꯁ꯫ ꯁꯦ, ꯇꯥꯗꯤꯡ ꯗꯤꯡ ꯇꯧꯁꯜꯂꯣ ꯁꯦ, ꯆꯤꯆꯦ ꯍꯣꯏꯗ꯫ ꯀ꯭ꯂꯦꯄꯤꯡ, ꯀ꯭ꯂꯦꯄꯤꯡ꯫ ꯕꯦꯒꯁꯤꯒ꯫ ꯑꯁ, ꯌꯥꯝ ꯍꯩ, ꯌꯥꯝ ꯍꯩ, ꯌꯥꯝ ꯍꯩ, ꯌꯥꯝ ꯍꯩ꯫ ꯑꯅ꯭ꯌꯥꯒꯤ ꯄꯥꯔꯇꯤꯅꯤ ꯁꯤ ꯃꯌꯥꯝꯁꯦ꯫ ꯌꯥꯝ ꯂꯩꯔꯤ ꯃꯥꯒꯤ, ꯑꯩꯈꯣꯏ ꯌꯨꯝꯗꯒ ꯂꯥꯛꯏ ꯄꯣꯠꯅꯤ ꯃꯤ ꯑꯅ꯭ꯌꯥ ꯎꯅꯕ꯫ ꯀ꯭ꯂꯥꯁ 5 ꯀꯥꯕꯤ, 3 ꯀꯥꯕꯤ, 2 ꯀꯥꯕꯤ, ꯏꯆꯥꯅꯨꯄꯤ ꯃꯃꯥꯟꯅꯕꯤ ꯌꯥꯝ ꯌꯥꯝꯃꯤ꯫ ꯏꯁ꯫ ꯌꯥ꯫ ꯃꯥ ꯁꯤꯒꯨꯝꯕ ꯀꯩꯅꯣꯗ ꯆꯠꯂꯣꯏꯗꯣꯏꯅꯦꯀꯣ, ꯄ꯭ꯂꯦꯟ ꯑꯣꯏꯕ ꯑꯦꯔꯤꯌꯥꯗꯗꯪ ꯆꯠꯇꯣꯏꯅꯦ꯫ ꯏꯁ, ꯏꯁ, ꯀꯩꯅꯣ ꯉꯁꯤꯗꯤ ꯀꯞꯇꯤꯌꯦ ꯃꯥ꯫ ꯑꯁ, ꯉꯁꯤꯗꯤ ꯗ꯭ꯔꯦꯁꯀ ꯁꯦꯠꯄꯤꯕꯁꯦ ꯄꯨꯔꯥ꯫ ꯐꯅꯦꯛꯁꯦ ꯌꯥꯗ꯭ꯔꯦ꯫ ꯏꯆꯥꯅꯨꯄꯤ ꯀꯨꯝꯍꯩ꯫ ꯑꯁ, ꯃꯃꯥꯟꯅꯕꯤ ꯃꯌꯥꯝꯁꯤꯒ꯫ ꯃꯥ ꯇꯨꯡ ꯍꯜꯂ ꯍꯜꯂ ꯆꯠꯄꯤꯁꯦ ꯍꯧꯖꯤꯛ ꯀꯟꯅ ꯇꯧꯔꯤ ꯍꯥꯏꯕ꯫ ꯗꯣꯗꯣ, ꯏꯁ, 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 ꯍꯩꯀꯣ꯫ ꯏꯁ, ꯏꯁ, ꯌꯥꯝ ꯍꯩꯀꯣ, ꯌꯥꯝ ꯍꯩꯀꯣ꯫ ꯏꯁ, ꯍꯩꯀꯣ꯫ ꯏꯁ, ꯏꯁ, ꯃꯃꯤ ꯃꯅꯥꯛ ꯆꯦꯜꯂꯛꯏꯕ꯫ ꯏꯁ, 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 ꯀꯩꯅꯣ ꯇꯧꯔꯤꯁꯤꯕꯣ? ꯏꯁ, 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 ꯌꯥꯝ ꯍꯩꯀꯣ, ꯌꯥꯝ ꯍꯩꯀꯣ꯫ ꯑꯁ, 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 ꯄꯨꯔꯥ ꯃꯩꯅꯦ ꯉꯁꯤꯁꯦ ꯃꯥꯁꯦ꯫ ꯃꯌꯥꯝ ꯂꯣꯏ ꯆꯠꯈ꯭ꯔꯦ꯫ ꯌꯦꯡꯉꯣ, ꯑꯅꯤꯌꯥꯁꯦ ꯐꯖꯗ꯭ꯔꯥ? ꯑꯩꯈꯣꯏ ꯃꯃꯤꯅ ꯋꯥꯀꯤꯡ ꯊꯣꯛꯂꯛꯏꯅꯦ꯫ ꯉꯁꯤ ꯍꯣꯂꯤꯒꯤ꯫ ꯌꯥꯝꯅ꯫ ꯍꯣꯏ, ꯍꯣꯏ, ꯍꯣꯏ꯫ ꯕꯦꯒꯀꯁꯦ ꯅꯨꯡꯁꯤꯗ꯭ꯔꯦ ꯌꯦꯡꯉꯣ꯫ ꯃꯤ ꯅꯥꯈꯊꯦꯡꯒꯤ ꯂꯨꯄꯥ ꯀꯌꯥ ꯁꯨꯔꯒꯦ? ꯂꯨꯄꯥ 200 ꯁꯨꯔꯦ꯫ 200 ꯀꯣ꯫ ꯃꯥꯏ ꯁ꯭ꯋꯥꯏꯗ ꯗꯣꯗꯣ ꯂꯥꯛꯇꯧꯕ ꯃꯌꯥꯝ ꯂꯩꯔꯦ꯫ ꯗꯣꯗꯣ ꯄꯥꯔꯇꯤ ꯃꯌꯥꯝ ꯂꯩꯔꯦ꯫ ꯑꯩꯈꯣꯏ ꯑꯅꯤꯌꯥ ꯅꯥꯈꯊꯦꯡ ꯍꯜꯂꯛꯑꯦ꯫ ꯀꯣꯏꯆꯠ ꯆꯠꯂꯨꯔꯦ ꯁꯤ ꯃꯈꯥꯗ꯫ ꯀꯣ, ꯔꯥꯎꯟ ꯃꯌꯥꯝ ꯎꯪꯊꯣꯛꯎꯔꯦ꯫ ꯑꯁ, ꯇꯧꯏꯁꯦ ꯌꯦꯡꯉꯣ, ꯕꯦꯒꯀꯁꯦ ꯐꯖꯗ꯭ꯔꯥ ꯃꯌꯥꯝ? ꯇꯨ, ꯆꯦꯆꯦ ꯑꯅꯤꯌꯥꯒꯤ ꯕꯦꯒꯁꯦ ꯐꯖꯗ꯭ꯔꯥ? ꯐꯖꯩꯀꯣ? ꯏꯁ, ꯏꯁ, ꯏꯁ꯫ ꯌꯥꯝ ꯐꯖꯩꯌꯦ꯫ ꯍꯥꯏꯔꯣ, ꯍꯥꯏꯔꯣ꯫ ꯀꯤꯁꯤꯡ꯫ ꯕꯦꯒꯀꯁꯦ ꯌꯦꯡꯉꯣ꯫ ꯕꯥꯏ ꯕꯥꯏ ꯇꯧꯊꯣꯛꯑꯣ, ꯍꯩꯕ꯭ꯔꯥ ꯌꯦꯡꯒꯦ꯫ ꯍꯩꯇ꯭ꯔꯦ, ꯆꯦꯆꯦ ꯃꯤꯅꯥꯎꯁꯦ ꯍꯩꯇ꯭ꯔꯦ꯫ ꯃꯌꯥꯝ, ꯑꯩꯈꯣꯏ ꯑꯅꯤꯌꯥ ꯍꯧꯖꯤꯛ ꯅꯥꯈꯊꯦꯡ ꯍꯜꯂꯛꯑꯒ ꯇꯧꯏꯁꯦ ꯌꯦꯡꯉꯣ, ꯕꯦꯒꯁꯦ ꯃꯥ ꯁꯠꯇꯣꯛꯀꯦ ꯇꯧꯏꯅꯦꯕ, ꯄꯩꯁꯥ ꯀꯌꯥ ꯇꯥꯒꯦ ꯌꯦꯡꯒꯦ ꯇꯧꯕ꯫ ꯑꯗ ꯕꯦꯒꯁꯦ ꯂꯧꯊꯣꯛ ꯌꯥꯗ꯭ꯔꯦꯕ꯫ ꯑꯩ ꯆꯠꯂꯦ꯫ ꯑꯩ ꯆꯠꯂꯦ꯫ ꯂꯣꯟꯅ ꯂꯧꯊꯣꯛꯑꯒ ꯅꯪ ꯇꯣꯉꯥꯟ ꯊꯝꯒꯦ ꯇꯧꯔꯤꯔꯕ? ꯅꯪ ꯕꯦꯒꯇꯣ ꯌꯦꯡꯒꯦꯁꯦ, ꯄꯩꯁꯥ ꯀꯌꯥ ꯇꯥꯔꯒꯦ ꯌꯦꯡꯒꯦꯁꯦ꯫ ꯄꯩꯁꯥ ꯀꯌꯥ ꯇꯥꯔꯒꯦ? ꯄꯩꯁꯥ ꯍꯥꯎ ꯆꯥꯊꯣꯛꯑꯅꯤ ꯅꯪꯒꯤꯗꯣ꯫ ꯄꯩꯁꯥ ꯀꯌꯥ ꯇꯥꯔꯒꯦ ꯂꯧꯊꯣꯛꯀꯦꯀꯣ꯫ ꯁꯦ ꯂꯧꯊꯣꯛꯀꯦ, ꯑꯩ ꯂꯧꯊꯣꯛꯀꯦ꯫ ꯑꯁ, ꯂꯧꯊꯣꯛꯀꯦꯁꯨ ꯌꯥꯗꯦ, ꯌꯥꯗꯦ, ꯌꯥꯗꯦ꯫ ꯑꯁ, ꯅꯪꯒꯤꯔꯥ? ꯁꯦ, ꯑꯩ ꯂꯧꯔꯒꯦ, ꯑꯩ ꯂꯧꯔꯒꯦ꯫ ꯑꯩ ꯂꯧꯔꯒꯦ꯫ ꯌꯥꯔꯣꯏ, ꯌꯥꯔꯣꯏ꯫ ꯐꯅꯦꯛꯁꯦ ꯇꯧꯔ ꯀꯥꯅꯕ ꯇꯨ, ꯇꯨ, ꯍꯣꯠꯅꯔꯤꯁꯦ꯫ ꯑꯩ ꯂꯧꯔꯦ, ꯇꯨ꯫ ꯑꯩ ꯂꯧꯔꯦ꯫ ꯀꯥꯈꯠꯄ ꯉꯝ꯫ ꯀꯥꯈꯠꯂꯣ, ꯀꯥꯈꯠꯂꯣ, ꯀꯥꯈꯠꯂꯣ꯫ ꯍꯩꯕ꯭ꯔꯥ ꯌꯦꯡꯒꯦ꯫ ꯚꯤꯗꯤꯑꯣꯁꯦ ꯑꯝꯇ ꯅꯝꯊꯣꯛꯀꯦꯁꯦ꯫ ꯀꯥꯎ ꯍꯩꯕ꯭ꯔꯥ ꯌꯦꯡꯒꯦ꯫ ꯀꯩꯅꯣ ꯇꯧꯔꯤꯁꯤꯕꯣ? ꯁꯤꯗꯤ ꯌꯥꯗ꯭ꯔꯦꯕ꯫ ꯌꯥꯗ꯭ꯔꯦ ꯇꯧꯔꯤꯁꯤꯕꯣ꯫ ꯑꯋꯥꯕ ꯑꯃꯅꯤꯀꯣ꯫ ꯑꯦꯛꯇꯤꯡꯁꯤ ꯑꯗꯨꯝ ꯌꯥꯝ ꯅꯨꯡꯉꯥꯏꯔꯤ꯫ ꯃꯥꯏ ꯕꯦꯒꯁꯤꯁꯨ ꯂꯥꯝꯃꯤꯌꯦ꯫ ꯉꯝꯅꯕ ꯀꯥꯈ꯭ꯔꯦ ꯇꯣ꯫ ꯀꯥꯔꯕꯅꯦ ꯁꯦ, ꯀꯥꯔꯕꯅꯦ꯫ ꯃꯌꯥꯝ ꯍꯧꯖꯤꯛꯁꯤꯅ ꯑꯩꯅꯀꯣ ꯆꯧ ꯀꯟꯅ ꯐꯨꯠꯂꯤ꯫ ꯂꯣꯏꯔꯛꯀꯗꯣꯔꯦ꯫ ꯑꯅꯤꯌꯥꯒꯤ ꯆꯥꯛꯁꯨ ꯀꯥꯝꯃꯤ꯫ ꯃꯨꯊꯠꯄ ꯌꯥꯔꯛꯑꯅꯤ꯫ ꯃꯌꯥꯝ, ꯑꯩ ꯆꯧꯒꯤ ꯃꯄꯣꯠꯁꯤꯗ ꯂꯣꯏ ꯁꯦꯝꯃꯦꯀꯣ꯫ ꯒꯖꯔ ꯍꯥꯞꯅꯤꯡꯕꯅꯦ, ꯒꯖꯔ ꯂꯩꯔꯝꯗ꯭ꯔꯦ꯫ ꯄꯣꯠꯀꯁꯦ ꯄꯨꯔꯥ ꯀꯝꯃꯛ ꯂꯩꯔꯝꯃꯦ ꯌꯦꯡꯉꯣ꯫ ꯉꯁꯥꯏ ꯁꯣꯏꯗꯣꯛꯑꯝꯅꯤꯅ ꯑꯅꯤꯌꯥ ꯄꯤꯖ ꯄꯤꯊꯛ ꯇꯧꯕꯗꯅꯦ ꯉꯁꯥꯏ ꯍꯦꯛꯇ ꯌꯧꯈꯤꯕ꯫ ꯑꯩ ꯍꯧꯖꯤꯛ ꯊꯥꯎ ꯍꯩꯔꯦ꯫ ꯌꯥꯝꯒ ꯍꯩꯔꯣꯏ ꯊꯥꯎ꯫ ꯊꯥꯎꯁꯨ ꯁꯥꯔꯦ, ꯇꯦꯖꯄꯇꯥ ꯍꯥꯞꯄꯦ꯫ ꯇꯤꯜꯍꯧꯒꯁꯦ ꯂꯣꯏ ꯀꯪ ꯂꯣꯏꯔꯝꯃꯦ ꯇꯧꯔꯤꯁꯦ꯫ ꯍꯧꯖꯤꯛꯀꯥꯟ ꯄꯨꯅꯦꯁꯦꯀꯣ ꯌꯥꯝ ꯁꯥꯏꯌꯦꯕꯀꯣ꯫ ꯑꯩꯈꯣꯏꯅ ꯑꯍꯥꯟꯕ ꯂꯥꯛꯄꯩ ꯀꯥꯟꯗꯨꯗꯗꯤ ꯋꯤꯟꯇꯔꯒꯤ ꯍꯥꯏꯐꯦꯠ ꯏꯪꯉꯤꯕꯀꯣ, ꯑꯗꯨꯗ ꯑꯩꯈꯣꯏꯗꯤ ꯏꯪꯗꯧꯒ ꯃꯥꯜꯂꯨꯔꯦ ꯗꯤꯁꯦꯝꯕꯔꯗ ꯂꯥꯛꯄꯅꯤꯅꯀꯣ꯫ ꯑꯗꯨꯗꯨꯀꯥꯟꯁꯤꯗ ꯖꯅꯋꯥꯔꯤ ꯊꯥ ꯌꯧꯔꯛꯄꯗꯒꯤ ꯄꯨꯔꯥ ꯈꯨꯠꯁꯥ ꯑꯃ ꯇꯧꯈ꯭ꯔꯦ꯫ ꯇꯨꯝꯕꯒ ꯉꯝꯗꯦ꯫ ꯑꯅꯤꯌꯥꯗꯤ ꯁꯨꯡꯇꯨꯝꯕꯨ ꯇꯨꯝꯗꯦ ꯑꯍꯤꯡꯗ꯫ ꯄꯨꯡ ꯍꯥꯏꯐꯦꯠ ꯇꯨꯝꯃꯨꯔ ꯄꯨꯡ 1 ꯑꯗꯥꯏ ꯃꯤꯀꯞ ꯊꯣꯛꯂꯛꯑꯅꯤ, ꯑꯗꯨꯗꯩ ꯇꯨꯝꯗꯕꯗꯨꯅ ꯄꯨꯡ 4 ꯐꯥꯎꯒ ꯇꯨꯝꯗꯦ ꯃꯥ꯫ ꯁꯤꯅ ꯕ꯭ꯂꯦꯛ ꯄꯦꯄꯔꯅꯦ꯫ ꯕ꯭ꯂꯦꯛ ꯄꯦꯄꯔꯁꯦ ꯑꯩꯗꯤ ꯌꯥꯝ ꯍꯥꯎꯋꯦ, ꯌꯥꯝꯗꯤ ꯁꯤꯖꯤꯟꯅꯗꯦ, ꯈꯔ ꯈꯔ ꯑꯗꯨꯝ ꯍꯥꯞꯄ ꯊꯣꯡꯕ ꯊꯥꯛꯄꯗ꯫ ꯌꯥꯝ ꯁꯤ ꯀꯩꯅꯣ ꯉꯧꯔꯤꯉꯩꯁꯤꯗꯀꯣ ꯌꯦꯟꯁꯦ ꯍꯥꯞꯆꯤꯜꯂꯒꯅꯦ ꯍꯥꯏꯐꯦꯠ ꯑꯣꯠꯈꯥꯏꯒꯦ꯫ ꯌꯦꯟꯁꯦ ꯍꯥꯟꯅ ꯇꯧꯒꯦꯕ꯫ ꯊꯥꯎꯁꯤꯁꯨ ꯌꯥꯝꯗꯦ, ꯑꯩ ꯊꯥꯎ ꯌꯥꯝꯕꯒ ꯆꯥꯅꯤꯡꯗꯦꯅ ꯏꯁꯥ ꯅꯨꯡꯉꯥꯏꯇꯦ, ꯑꯗꯨꯒꯤ ꯊꯥꯎꯁꯦ ꯌꯥꯝꯍꯟꯗ꯭ꯔꯕꯅꯤ꯫ ꯃꯌꯥꯝ, ꯑꯩ ꯃꯊꯪ ꯃꯊꯪ ꯑꯗꯨꯝ ꯍꯥꯞꯆꯤꯜꯂꯒꯦ ꯀꯣꯕꯤꯒꯁꯦ꯫ ꯀꯩꯅꯣ ꯆꯪꯗ꯭ꯔꯤꯉꯩꯗꯒꯤ, ꯈꯥꯡ ꯆꯪꯗ꯭ꯔꯤꯉꯩꯗ ꯍꯥꯟꯅ ꯄꯠ ꯂꯣꯏꯔꯝꯃꯦ꯫ ꯄꯠꯄ ꯍꯥꯏꯗꯤ ꯄꯨꯔꯥ ꯀꯪꯁꯜ ꯂꯩꯔꯝꯕꯗꯣ꯫ ꯁꯣꯏꯗꯣꯛꯑ ꯊꯝꯕ ꯃꯣꯔꯣꯛꯀꯁꯦ ꯌꯦꯡꯉꯨ, ꯁꯨꯡꯒꯪ ꯃꯥꯡꯉꯪꯅꯦ꯫ ꯇꯦꯛ ꯇꯦꯛꯈꯩ ꯇꯧꯔꯝꯕꯅꯦꯕ꯫ ꯑꯅꯤꯌꯥ ꯄꯤꯖꯕꯁꯦ ꯄꯨꯡꯈꯥꯏ ꯑꯃꯗꯤ ꯑꯗꯨꯝ ꯆꯪꯉꯦ, ꯑꯗꯨꯝ ꯂꯥꯛꯅ ꯐꯥꯅ ꯇꯧꯅꯕꯗ꯫ ꯑꯗꯨꯒꯤ ꯊꯦꯡꯉꯦ꯫ ꯀꯦꯞꯁꯤꯀꯝ ꯌꯥꯎꯗ꯭ꯔꯕꯅꯤꯅ ꯃꯣꯔꯣꯛꯁꯦ ꯃꯆꯨ ꯃꯆꯨ ꯑꯉꯥꯡꯕꯋꯣ ꯑꯁꯪꯕꯋꯣ ꯅꯩꯔꯦ ꯑꯝꯇ꯫ ꯆꯤꯀꯟ ꯀꯕꯥꯕꯁꯨ ꯀꯟꯅ ꯇꯧꯔꯤ ꯁꯤꯗ ꯑꯣꯚꯟꯗ꯫ ꯊꯨꯝꯁꯨ ꯊꯥꯛꯆꯤꯟꯈ꯭ꯔꯦ ꯑꯩꯅ, ꯌꯥꯔꯛꯑꯅꯤ꯫ ꯌꯥꯝ ꯃꯨꯟꯃꯜꯂꯁꯨꯀꯣ ꯍꯥꯎꯇꯦ꯫ ꯆꯧ ꯍꯥꯞꯆꯤꯜꯂꯦ ꯃꯌꯥꯝ, ꯁꯨꯃꯥꯏꯅ ꯇꯧꯔꯦ꯫ ꯑꯩ ꯏꯊꯟꯗꯅ ꯚꯤꯗꯤꯑꯣꯁꯦ ꯅꯝꯕꯅꯤꯅꯀꯣ, ꯑꯩꯅ ꯂꯣꯏꯅ ꯀꯩꯅꯣꯗꯣ ꯅꯝꯕ ꯌꯥꯗ꯭ꯔꯦ꯫ ꯍꯥꯞꯆꯤꯜꯂꯀꯥꯟꯗ ꯃꯔꯛ ꯃꯔꯛꯇ ꯅꯝꯃꯛꯄ ꯅꯠꯇ꯭ꯔꯗꯤ꯫ ꯃꯌꯥꯝ ꯂꯣꯏꯔꯦ꯫ ꯄꯦꯞꯁꯤꯒ ꯆꯥꯗꯣꯏꯅꯤ꯫ ꯁꯤꯁꯤꯅ ꯑꯩꯅ ꯁꯣꯌꯥ ꯁꯣꯁ ꯈꯔ ꯍꯦꯟꯖꯟꯈ꯭ꯔꯦ, ꯑꯗꯨꯒꯤ ꯃꯁꯛꯁꯦ ꯀꯥꯕ ꯃꯥꯜꯂꯤꯅꯦ, ꯀꯥꯕ ꯅꯠꯇꯦꯕ, ꯁꯣꯌꯥ ꯁꯣꯁ ꯍꯥꯞꯄꯩꯅꯦꯕ ꯃꯦꯔꯤꯅꯦꯠ ꯇꯧꯕꯗ꯫ ꯐꯖꯔꯦ, ꯐꯖꯔꯦ, ꯆꯥꯊꯔꯁꯤꯁꯦ꯫ ꯌꯦꯟ ꯀꯤꯂꯣ ꯑꯃꯅꯦ ꯉꯁꯤ ꯆꯧꯗ ꯍꯥꯞꯄꯤꯁꯤꯅꯦ꯫ ꯑꯅꯤꯌꯥꯒꯤ ꯁꯨꯞ ꯇꯧꯕꯗꯨꯒ ꯌꯦꯟ ꯀꯤꯂꯣ ꯑꯃ ꯄꯨꯔꯥ ꯇꯧꯊꯔꯕꯅꯦ ꯉꯁꯤꯗꯤ, ꯕꯔꯥ ꯈꯅꯥꯅꯦ꯫ ꯃꯌꯥꯝ, ꯉꯁꯤꯁꯦ ꯌꯥꯎꯁꯪ ꯉꯔꯥꯡ ꯃꯩ ꯊꯥꯕ ꯅꯨꯃꯤꯠ ꯑꯣꯏꯈ꯭ꯔꯒ ꯉꯁꯤꯅ ꯗꯦ 2ꯅꯦ꯫ ꯑꯅꯤꯌꯥꯒꯤ ꯄꯣꯠ ꯆꯩꯁꯨ ꯌꯧꯔꯛꯑꯦ ꯍꯟꯗꯛ ꯌꯥꯎꯁꯪꯒꯤ꯫ ꯉꯔꯥꯡꯒꯤꯗꯨꯅ ꯃꯥ ꯅꯍꯥꯟꯃꯨꯛꯀꯤ ꯊꯥꯔꯛꯄꯗꯨꯅꯦꯕꯀꯣ꯫ ꯑꯗꯣ ꯉꯁꯤꯁꯦ ꯌꯥꯝ ꯐꯖꯕꯅꯦꯕꯀꯣ꯫ ꯑꯗꯣ ꯃꯥ ꯕꯤꯟꯗꯤꯒꯁꯦ ꯆꯨꯝꯅ ꯅꯝꯒꯦ ꯌꯥꯗ꯭ꯔꯦꯕ ꯉꯁꯤꯗꯤ꯫ ꯍꯦꯛꯇ ꯏꯁꯧ ꯂꯥꯡꯗꯅ ꯂꯤꯞꯁꯇꯤꯛ ꯁꯪꯕꯤꯒꯦꯁꯨ ꯌꯥꯗꯦ꯫ ꯑꯗꯣ ꯃꯥꯏ ꯗ꯭ꯔꯦꯁ ꯌꯦꯡꯍꯜꯂꯛꯑꯒꯦꯀꯣ꯫ ꯃꯤ ꯍꯩꯅꯧ ꯑꯃꯨꯟꯕ ꯃꯆꯨꯒ ꯑꯣꯏꯕꯅꯤꯀꯣ꯫ ꯇꯨ, ꯇꯨ, ꯑꯅꯤꯌꯥꯁꯨ ꯐꯖꯗ꯭ꯔꯥ? ꯏꯁ, ꯏꯁ꯫ ꯌꯥꯝ ꯐꯖꯩꯌꯦ꯫ ꯌꯥꯝ ꯐꯖꯩꯌꯦ ꯇꯨ꯫ ꯏꯀꯥꯏꯔꯤꯕ꯫ ꯃꯥ ꯌꯥꯝ ꯐꯖꯩꯌꯦ ꯇꯨ ꯐꯤꯒꯁꯦ꯫ ꯃꯥ ꯈꯨꯖꯤꯒꯁꯦ ꯐꯖꯗ꯭ꯔꯥ? ꯁꯨꯠꯀ ꯇꯧꯔꯦ꯫ ꯏꯌꯥ, ꯏꯌꯥ꯫ ꯏꯁ, ꯇꯥꯗꯤꯡ ꯗꯤꯡ ꯇꯧꯊꯣꯛꯎꯁꯦ ꯑꯝꯇ꯫ ꯇꯥꯗꯤꯡ ꯗꯤꯡ, ꯇꯥꯗꯤꯡ ꯗꯤꯡ꯫ ꯏꯁ, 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 ꯏꯁ꯫ ꯌꯥꯝ ꯍꯩꯌꯦ, ꯇꯥꯗꯤꯡ ꯗꯤꯡ ꯇꯧꯊꯣꯛꯑꯣ ꯇꯨꯗꯣ꯫ ꯇꯥꯗꯤꯡ ꯗꯤꯡ, ꯇꯥꯗꯤꯡ ꯗꯤꯡ, ꯌꯥꯝ ꯐꯖꯩꯌꯦ ꯗ꯭ꯔꯦꯁꯁꯤꯒ꯫ ꯏꯁ, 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 ꯏꯁ꯫ ꯁꯝꯒꯁꯦ ꯐꯖꯕꯅꯤꯀꯣ ꯃꯤ ꯑꯅꯤꯌꯥꯁꯦ꯫ ꯅꯥꯝ ꯅꯥꯝꯒ ꯄꯨꯟꯊꯣꯛꯈ꯭ꯔꯦ ꯉꯁꯤꯗꯤ꯫ ꯏꯁ, ꯌꯥꯝ ꯐꯖꯩꯀꯣ꯫ ꯐꯅꯦꯛꯀ ꯁꯦꯠꯂ ꯆꯠꯂꯤꯀꯣ꯫ ꯂꯥ, ꯂꯥ, ꯂꯥ꯫ ꯂꯥ꯫ ꯂꯥꯛꯑꯣꯅꯦ꯫ ꯏꯁ꯫ ꯋꯥꯎ꯫ ꯏꯁ꯫ ꯃꯥ ꯃꯊꯟꯇ ꯇꯧꯍꯟꯒꯦꯀꯣ꯫ ꯑꯩ ꯅꯝꯕ ꯌꯥꯗꯦ꯫ ꯌꯥꯝ ꯍꯩꯌꯦ ꯇꯧꯔꯣ꯫ ꯐꯖꯔꯕ? ꯐꯖꯔꯕ ꯗ꯭ꯔꯦꯁꯁꯦ? ꯄꯥꯝꯃꯕ? ꯏꯁ, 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 ꯏꯁ꯫ ꯚꯤꯗꯤꯑꯣꯗꯤ ꯐꯖꯗ꯭ꯔꯥ? ꯏꯁ꯫ ꯑꯩ ꯗ꯭ꯔꯦꯁꯁꯦ ꯐꯖꯩꯅ ꯍꯥꯏꯕ꯫ ꯐꯖꯩꯅ ꯍꯥꯏꯕ꯫ ꯐꯖꯩ ꯌꯥꯎꯁꯪ ꯃꯥꯜꯂꯤꯅ꯫ ꯏꯁ, ꯌꯦꯡꯉꯣ꯫ ꯅꯨꯡꯁꯤꯕꯅ ꯊꯣꯏꯕꯤꯇꯣꯟ꯫ ꯆꯦ ꯅꯪꯒꯤꯗꯣ꯫ ꯗꯗꯥ, ꯂꯥ, ꯂꯥ, ꯂꯥ꯫ ꯕꯕꯥꯗ ꯂꯥꯛꯏꯔꯥ? ꯏꯃꯥ ꯏꯄꯦꯝꯃ, ꯏꯃꯥ ꯏꯄꯦꯝꯃ, ꯕꯕꯥ ꯀꯣꯜꯂꯤꯕ꯫ ꯂꯥ, ꯂꯥ, ꯂꯥ꯫ ꯇꯥꯗꯤꯡꯗꯤ ꯇꯧꯊꯣꯛꯎ ꯂꯥ꯫ ꯑꯁ, ꯑꯩ ꯆꯠꯂꯦ, ꯆꯠꯂꯦ꯫ ꯑꯩ ꯆꯠꯂꯦ꯫ ꯏꯁ꯫ ꯌꯥꯝ ꯍꯩꯅ ꯁꯦꯠꯇ꯭ꯔꯣ ꯐꯅꯦꯛꯁꯤꯕꯣ? ꯃꯥ, ꯐꯅꯦꯛ ꯁꯦꯠꯂꯒ ꯑꯗꯨ ꯂꯧꯊꯣꯛꯀꯦꯗꯤ ꯌꯥꯔꯣꯏ꯫ ꯑꯁꯤꯗꯤ ꯐꯅꯦꯛ ꯁꯦꯠꯄꯒꯤ ꯑꯉꯥꯡꯒꯤ ꯀꯩꯅꯣ ꯅꯠꯇꯤꯌꯦ꯫ ꯁꯛꯁꯤꯒ ꯇꯧꯔꯤꯁꯤ ꯌꯦꯡꯉꯨꯅꯦ꯫ ꯐꯖꯗ꯭ꯔꯥ? ꯐꯖꯩ꯫ ꯂꯩꯁꯥꯕꯤ ꯍꯥꯏꯌꯣ꯫ ꯃꯆꯥ ꯊꯧꯔꯤ ꯊꯠꯄ ꯆꯠꯂꯔꯣꯏꯗ꯭ꯔꯣ? ꯆꯠꯇꯣꯏꯅꯦ ꯍꯥꯏꯌꯣ꯫ ꯆꯠꯇꯣꯏꯅꯦ꯫ ꯃꯤ ꯊꯥꯕꯜ ꯁꯤꯟꯅꯕꯒꯤ ꯃꯤ ꯊꯧꯔꯤ ꯊꯠꯄ ꯆꯠꯇꯣꯔꯦ ꯏꯆꯥꯅꯨꯄꯤꯈꯣꯏ꯫ ꯐꯖꯩꯀꯣ꯫ ꯆꯠꯄꯒ ꯌꯥꯝ ꯍꯩꯖꯩ꯫ ꯗꯣꯗꯣ, ꯌꯦꯡꯉꯣꯁꯦ꯫ ꯗꯣꯗꯣ꯫ ꯇꯨ꯫ ꯌꯥ, ꯚꯤꯗꯤꯑꯣ ꯅꯝꯃꯤꯅꯦ꯫ ꯍꯧꯒꯠꯂꯛꯑꯣ꯫ ꯍꯧꯒꯠꯂꯛꯑꯣ꯫ ꯏꯁ, ꯏꯁ꯫ ꯍꯧꯒꯠꯂꯛꯑꯣꯁꯦ, ꯍꯧꯒꯠꯂꯛꯑꯣꯁꯦ꯫ ꯆꯠꯇꯕꯤꯁꯦ ꯂꯥꯏꯖꯣꯏ ꯇꯧꯊꯣꯛꯑꯣ꯫ ꯂꯥꯏꯖꯣꯏ ꯇꯧꯊꯣꯛꯑꯁꯦ꯫ ꯂꯥꯏꯖꯣꯏ ꯀꯃꯥꯏꯅ ꯇꯧꯒꯦ? ꯂꯥ, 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 ꯂꯥ꯫ ꯗꯗꯥ ꯂꯥ꯫ ꯑꯁꯤ ꯊꯣꯡ ꯂꯣꯟꯕꯅꯦꯀꯣ꯫ ꯑꯁ, ꯅꯪ ꯑꯃꯨꯛ ꯃꯅꯝ ꯅꯝꯊꯤꯗꯣ ꯆꯠꯈ꯭ꯔꯦ꯫ ꯂꯥ, ꯂꯥ, ꯂꯥ꯫ ꯂꯥ, ꯑꯗꯨ ꯊꯣꯡ ꯂꯣꯜꯂꯦ, ꯂꯥ꯫ ꯀꯤꯀꯤ ꯇꯧꯏ, ꯂꯥ꯫ ꯀꯤꯀꯤ ꯇꯧꯏ, ꯂꯥ꯫ ꯗꯣ, ꯗꯣ꯫ ꯗꯣ, ꯗꯣ, ꯂꯥ, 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 ꯂꯥ꯫ ꯀꯤꯁꯤ꯫ ꯑꯣ, ꯈꯨꯠ ꯍꯥꯝꯈꯤꯗꯣꯔꯦ ꯇꯧꯏꯁꯦ꯫ ꯃꯌꯥꯝ, ꯉꯁꯤꯁꯦ ꯌꯥꯎꯁꯪꯒꯤ ꯂꯥꯁ ꯗꯦ ꯑꯣꯏꯗꯣꯏꯅꯦ꯫ ꯑꯗꯣ ꯌꯥꯎꯁꯪ, ꯃꯇꯝꯁꯦ ꯆꯥꯛ ꯆꯥꯅꯕ ꯈꯣꯠꯄ ꯃꯌꯥꯝ ꯇꯧꯋꯤꯗꯅ, ꯑꯗꯣ ꯑꯩꯈꯣꯏꯗꯤ ꯁꯤ ꯇꯧꯗ꯭ꯔꯕꯅꯤꯅ, ꯂꯥꯁ ꯗꯦꯒꯤ ꯁ꯭ꯄꯦꯁꯦꯜ ꯑꯣꯏꯅ ꯁꯤꯒꯤ ꯑꯕꯁꯣꯂꯨꯠ ꯕꯥꯔꯕꯤꯀ꯭ꯌꯨꯗꯒꯤ ꯁꯤꯁꯦ ꯑꯩꯈꯣꯏꯅ ꯑꯣꯔꯗꯔ ꯇꯧꯕꯅꯦ꯫ ꯑꯗꯣ ꯁꯤꯁꯦ ꯑꯣꯏꯅ ꯆꯥꯔꯅꯤ꯫ ꯑꯗꯣ ꯀꯩꯀꯩ ꯃꯅꯨꯡꯗ ꯌꯥꯎꯒꯦ ꯍꯥꯏꯕꯗꯣ ꯌꯦꯡꯃꯤꯟꯅꯁꯤ꯫ ꯕꯣꯛꯁꯀꯗꯤ ꯐꯖꯩꯌꯦ꯫ ꯗꯨꯗꯨꯅ ꯈꯨꯕꯥꯛ ꯈꯨꯠꯁꯤꯜꯂꯛꯏꯕ꯫ ꯅꯪꯁꯨ ꯆꯥꯗꯣꯏꯔꯣ, ꯊꯣꯏꯕꯤ? ꯃꯥ ꯆꯥꯛ ꯊꯣꯛꯈ꯭ꯔꯦ꯫ ꯑꯩꯈꯣꯏ ꯑꯣꯏꯅ ꯆꯥꯔꯅꯤ, ꯃꯥ ꯄꯤꯖꯔꯔꯣꯏ꯫ ꯀꯣ? ꯏꯆꯥꯅꯨꯄꯤꯁꯨ ꯃꯐꯩ ꯑꯝꯇ ꯄꯥꯏꯔ ꯊꯥꯗꯣꯛꯈꯣꯁꯦ꯫ ꯀꯥꯈꯠꯂꯛꯇꯣꯏꯁꯦ ꯌꯦꯡꯉꯨꯀꯣ꯫ ꯋꯥ, ꯑꯝꯇ, ꯑꯝꯇ꯫ ꯅꯍꯥꯟꯃꯨꯛꯀꯤꯗꯣ, ꯑꯗꯨꯗꯒꯤ ꯁꯤꯅ ꯍꯦꯟꯅ ꯐꯖꯗꯣꯏ ꯃꯥꯜꯂꯤ꯫ ꯑꯦꯠ ꯂꯤꯁ ꯒꯨꯂꯥꯞ ꯖꯥꯃꯨꯟꯒ ꯔꯁꯒꯨꯜꯂꯥꯒꯗꯤ ꯃꯌꯥꯝ ꯍꯥꯞꯄꯦ꯫ ꯃꯥ, ꯑꯩ ꯏꯆꯥꯅꯨꯄꯤꯅ ꯑꯃꯨꯛ ꯐꯪꯈꯤꯗꯅꯅꯦ꯫ No, no, baby, no, no. ꯁꯤꯁꯦ ꯀꯩꯅꯣ? ꯔꯥꯏꯇꯥꯔꯣ? ꯔꯥꯏꯇꯥ꯫ ꯑꯩꯗꯤ ꯁ꯭ꯋꯤꯠ ꯉꯥꯛꯇ ꯃꯊꯛꯇ ꯍꯥꯞꯄꯛꯑꯕ꯫ ꯆꯠꯅꯤ꯫ ꯆꯠꯅꯤꯅꯦ ꯍꯥꯞꯄꯛꯑꯦ꯫ ꯁꯤꯁꯦ ꯂꯥꯜ ꯃꯣꯍꯣꯟ꯫ ꯀꯩꯅꯣꯅꯦ, ꯀꯩꯕ? ꯔꯁꯒꯨꯜꯂꯥ꯫ ꯄꯔꯊꯥ꯫ ꯑꯗꯨ ꯂꯩꯔꯦ꯫ ꯃꯃꯥꯡꯒꯤ ꯕꯥꯔꯕꯤꯀ꯭ꯌꯨ ꯅꯦꯁꯟꯒꯤ ꯇꯥꯏꯞꯇ ꯀꯪ ꯂꯩꯔꯝꯗꯅ ꯑꯃꯨꯛꯀꯣ꯫ ꯑꯁ, ꯃꯁꯛꯁꯤ ꯃꯥꯟꯅꯩꯅꯦ ꯍꯥꯏꯐꯦꯠ ꯃꯣꯏꯁꯦ꯫ ꯀꯩꯅꯣꯁꯦ, ꯄꯦꯀꯤꯡꯁꯨ ꯇꯧꯕ ꯃꯥꯟꯅꯕ꯫ ꯑꯗꯨꯅꯦ ꯍꯥꯏꯁꯦ꯫ ꯂꯝ ꯈꯦꯠꯅꯖꯔꯁꯨ ꯀꯩꯅꯣꯗꯤ ꯆꯞ ꯃꯥꯟꯅꯩ, ꯄꯦꯀꯤꯡꯗꯤ ꯆꯞ ꯃꯥꯟꯅꯔꯦ ꯇꯧꯔꯤꯁꯦ꯫ ꯁꯤꯅ ꯑꯦꯕꯁꯣꯂꯨꯠ ꯕꯥꯔꯕꯤꯀ꯭ꯌꯨꯅꯦ, ꯃꯃꯥꯡꯒꯤꯗꯨꯅ ꯕꯥꯔꯕꯤꯀ꯭ꯌꯨ ꯅꯦꯁꯟ꯫ ꯑꯗꯨ ꯄ꯭ꯂꯤꯖ꯫ ꯑꯁ, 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 ꯆꯥꯗꯣꯏ ꯃꯌꯥꯝꯁꯦ ꯌꯦꯡꯉꯨ꯫ ꯄ꯭ꯔꯥꯏꯁꯇꯤ ꯔꯐꯂꯤ ꯑꯔꯥꯎꯟ 800ꯅꯦ꯫ ꯑꯗꯨ 800ꯀ ꯑꯗꯨꯗꯤ ꯌꯥꯗ꯭ꯔꯣ ꯁꯤꯁꯦ? ꯄ꯭ꯔꯥꯏꯁꯀ ꯍꯥꯏꯅꯔꯨꯔꯗꯤ ꯌꯥꯝ ꯊꯤ ꯌꯥꯏ꯫ ꯌꯥꯏꯌꯦ꯫ ꯊꯥꯏꯅ ꯑꯩꯈꯣꯏꯅ ꯄꯣꯠ ꯐꯨꯜꯒꯤ ꯆꯥꯈꯤꯕꯗꯣ ꯀꯩꯁꯨ ꯌꯥꯝꯅ ꯌꯥꯝꯗꯦꯕ ꯃꯥꯏ ꯀ꯭ꯋꯥꯟꯇꯤꯇꯤ ꯀꯩꯀꯩꯗꯣ꯫ ꯍꯥꯡꯗꯣꯛꯑꯒ ꯌꯦꯡꯉꯁꯤ ꯃꯊꯪ ꯃꯊꯪ ꯀꯩꯀꯩꯅꯣ ꯍꯥꯏꯕꯗꯣ꯫ ꯑꯝꯇ ꯊꯝꯒꯦ꯫ ꯁꯤꯒꯤꯗꯤ ꯁꯨꯃꯥꯏꯅ꯫ ꯑꯗꯨ ꯑꯝꯇ ꯍꯥꯡꯗ꯭ꯔꯤꯉꯩꯗ ꯄꯔꯥꯊꯥꯁꯦ ꯑꯝꯇ ꯍꯥꯡꯉꯤ꯫ ꯃꯃꯥꯡꯗ ꯄꯔꯥꯊꯥꯁꯦ ꯄꯨꯡ ꯀꯥ ꯀꯥ ꯂꯩꯔꯝꯕꯅꯦꯕ, ꯑꯗꯨꯅ, ꯑꯣ, ꯍꯟꯗꯛꯇꯤ ꯀꯩꯁꯨ ꯌꯥꯝ ꯀꯥꯕ ꯅꯠꯇꯦꯗ꯫ ꯈꯤꯇꯪꯕꯨꯗꯤ ꯀꯩꯅꯣ ꯇꯧꯋꯦ꯫ ꯌꯥꯔꯦ, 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 ꯌꯥꯝ ꯐꯔꯦ꯫ ꯌꯥꯝ ꯊꯤ ꯁꯥꯐꯔꯦ ꯃꯃꯥꯡꯒꯤꯗꯨ꯫ ꯅꯍꯥꯟꯃꯨꯛꯀꯤꯗꯨꯗꯤ ꯐꯤꯕꯝ ꯌꯥꯝ ꯆꯥꯗꯦꯕ꯫ ꯗꯥ, ꯅꯪꯁꯦ ꯃꯇꯟꯗꯤ ꯌꯥꯎꯗꯦꯀꯣ? ꯁꯤꯁꯦ ꯀꯩꯅꯣ? ꯆꯤꯀꯟꯅꯦ꯫ ꯆꯤꯀꯟ ꯉꯥꯛꯇꯅꯦ꯫ ꯐꯠ ꯐꯠ ꯁꯨꯃꯥꯏꯅ ꯀꯛꯊꯠꯈꯤꯕ꯫ ꯆꯦꯆꯦ ꯊꯣꯏ ꯊꯣꯏ꯫ ꯗꯣꯗꯣꯅ ꯃꯔꯣꯟ ꯑꯃ ꯁꯣꯝꯗ ꯃꯌꯥ ꯇꯧꯔꯤ ꯌꯦꯡꯉꯨꯅꯦ꯫ ꯁꯤꯗꯤ ꯗꯥꯜ ꯃꯈꯥꯅꯤ ꯃꯥꯜꯂꯦ꯫ ꯃꯥꯅꯦ꯫ ꯁꯤ ꯀꯩꯅꯣ ꯌꯦꯡꯉꯁꯤ, ꯊꯣꯏꯕꯤ꯫ ꯕꯤꯔꯌꯥꯅꯤ ꯑꯣꯏꯔꯝꯅꯤ꯫ ꯑꯅꯤꯃꯛꯁꯦ ꯕꯤꯔꯌꯥꯅꯤ ꯑꯣꯏꯗꯣꯏꯔꯣ? ꯑꯅꯤꯃꯛꯇꯤ ꯈꯪꯗꯦ꯫ ꯕꯤꯔꯌꯥꯅꯤꯅꯤ ꯁꯤꯕꯨꯗꯤ ꯈꯪꯉꯦ꯫ ꯁꯤꯁꯨ ꯃꯥꯜꯂꯤꯅꯦ꯫ ꯑꯟꯕꯣꯛꯁꯤꯡꯁꯦ ꯑꯩ ꯃꯌꯥꯝ ꯇꯧꯔꯕꯅꯤꯅ ꯈꯪꯉꯦꯕ ꯀꯥꯏ꯫ ꯁꯛꯁꯤ꯫ ꯃꯥꯅꯦ꯫ ꯑꯁ, ꯌꯥꯝꯃꯦꯍꯦ ꯑꯗꯨꯗꯤ꯫ ꯁꯤꯁꯤꯅ ꯀꯩꯅꯣ? ꯆꯦꯆꯦ ꯗꯣꯗꯣ, ꯑꯁ, ꯃꯥ ꯐꯪꯉꯝꯅꯦꯅ ꯍꯔꯥꯎꯔꯤ ꯌꯦꯡꯉꯨ ꯈꯨꯖꯤꯁꯤꯒ꯫ ꯑꯣ, ꯁꯤꯅꯅꯦ꯫ ꯀꯩꯅꯣ? ꯁꯣꯝꯗꯩ ꯀꯛꯑꯣ꯫ ꯆꯤꯀꯟ ꯀꯕꯥꯕꯅꯦ꯫ ꯆꯤꯀꯟ ꯀꯕꯥꯕ꯫ ꯑꯩ ꯀꯛꯂꯛꯀꯦ ꯑꯗꯨꯝ꯫ ꯀꯩꯅꯣꯅꯅꯦ, ꯗꯣꯗꯣꯅ ꯁꯤꯁꯦ, ꯁꯤ ꯀꯩ ꯌꯥꯎꯒꯦ ꯃꯅꯨꯡꯗ? ꯇꯤꯁꯨ ꯄꯦꯄꯔ ꯌꯥꯎꯕ꯭ꯔꯣ? ꯊꯣꯏꯕꯤ, ꯅꯪꯗꯤ ꯆꯥꯔꯣꯏꯗ꯭ꯔꯣ? ꯑꯁ, ꯑꯁ, ꯃꯤ ꯇꯥꯛ ꯇꯥꯛ ꯇꯩꯁꯦ ꯎꯗ꯭ꯔꯥ? ꯁꯤꯁꯨ ꯆꯤꯀꯟꯂꯣ ꯐꯤꯁꯂꯣ ꯁꯤꯕꯣ? ꯑꯩꯗꯤ ꯁꯤꯁꯦ ꯐꯤꯁ ꯃꯥꯜꯂꯦ꯫ ꯐꯤꯁꯅꯦ, ꯐꯤꯁ꯫ ꯗꯣꯗꯣ ꯂꯥꯛꯑꯣꯍꯦ꯫ ꯗꯣꯗꯣ꯫ ꯑꯣ, ꯁꯂꯥꯗꯅꯦ ꯁꯤꯅ꯫ ꯅꯍꯥꯟꯃꯨꯛꯀꯤꯗꯨꯗꯤ ꯃꯣꯏ ꯌꯥꯝ ꯌꯥꯝ ꯄꯤꯗꯕ ꯁꯂꯥꯗꯁꯦ꯫ ꯉꯁꯤꯗꯤ ꯌꯥꯝ ꯄꯤ꯫ ꯁꯤ ꯀꯩ ꯃꯥꯜꯂꯤ ꯂꯥꯁꯀꯤꯁꯦ? ꯀꯩ ꯃꯥꯜꯂꯦ? ꯆꯤꯀꯟ ꯑꯣꯏꯔꯝꯒꯅꯤ꯫ ꯃꯥꯅꯦ꯫ ꯆꯤꯀꯟ ꯃꯥꯏ ꯁ꯭ꯇꯥꯔꯇꯔ ꯑꯍꯨꯝꯂ ꯃꯔꯤꯔ ꯑꯗꯨꯃꯥꯏꯅ ꯌꯥꯎꯅꯤ꯫ ꯃꯥꯒꯤ ꯏꯕꯦꯝꯃ ꯅꯨꯡꯁꯤꯕ꯭ꯔꯥ? ꯐꯖꯔꯦ, ꯐꯖꯔꯦ, ꯁꯤꯗꯤ ꯌꯥꯔꯦ꯫ ꯌꯥꯝ ꯅꯨꯡꯉꯥꯏꯔꯦ, ꯁꯤꯗꯤ ꯐꯖꯅ ꯆꯥꯊ ꯌꯥꯔꯦ, ꯄꯦꯟꯅ ꯁꯤꯗꯤ꯫ ꯍꯥ, ꯑꯩꯅ ꯄꯦꯟꯅ ꯄꯦꯟꯅ ꯍꯥꯏꯕ ꯍꯥꯏꯁꯦ ꯃꯤ ꯇꯥꯔꯦ꯫ ꯅꯨꯡꯁꯤꯔꯝꯃꯔꯣꯏ꯫ ꯅꯩꯔꯦ, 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 ꯅꯩꯔꯦ꯫ ꯋꯥꯎ, ꯋꯥꯎ꯫ ꯌꯥꯏ, ꯌꯥꯏ꯫ ꯁꯦ ꯌꯦꯡꯉꯣ꯫ ꯁꯤ ꯌꯦꯡꯉꯣ, ꯑꯩꯈꯣꯏꯗꯤ ꯆꯥꯗꯣꯔꯕꯅꯤ꯫ ꯑꯁ, ꯗꯗꯣ ꯑꯝꯇ ꯎꯠꯂꯣ꯫ ꯗꯗꯣ ꯑꯝꯇ ꯎꯠꯂꯣ꯫ ꯅꯨꯄꯤ, ꯅꯪ ꯍꯧꯖꯤꯛꯇꯤ ꯌꯥꯝꯅ ꯃꯅꯝꯁꯦ ꯅꯝꯃꯛꯄꯗ ꯅꯪ ꯌꯥꯔꯛꯇ꯭ꯔꯕꯕ? ꯑꯗꯨ ꯗꯗꯥꯗ ꯀꯧ, ꯀꯤꯁꯤꯡ ꯍꯥꯏꯌꯣ꯫ ꯗꯗꯣ, ꯀꯤꯁꯤꯡ꯫ ꯃꯣꯔꯣꯛ ꯁꯥꯈ꯭ꯔꯦ꯫ ꯑꯁ, ꯁꯛꯁꯤꯒ꯫ ꯃꯣꯔꯣꯛ ꯁꯥꯈ꯭ꯔꯦ꯫ ꯑꯗꯨꯗꯤ ꯃꯍꯥꯎ ꯇꯪꯉꯒ ꯌꯦꯡꯉꯒꯦ꯫ ꯗꯗꯣ꯫ ꯗꯥꯜ ꯃꯈꯥꯅꯤꯁꯦ ꯌꯥꯝ ꯍꯥꯎꯅ ꯆꯥꯏꯕ꯫ ꯍꯥꯎꯏ꯫ ꯌꯦꯟ ꯆꯥꯎꯗꯤ ꯌꯥꯗ꯭ꯔꯒ꯫ ꯍꯥꯎꯏ꯫ ꯑꯃꯨꯛꯀ ꯏꯜꯂꯣ, ꯑꯃꯨꯛꯀ ꯏꯜꯂꯣ꯫ ꯂꯥꯛꯑꯣꯍꯦ, ꯗꯦꯗꯤ ꯂꯥꯛꯑꯣ꯫ ꯇꯣ, ꯑꯩꯈꯣꯏꯗꯤ ꯄꯦꯞꯁꯤꯁꯨ ꯊꯛꯇꯣꯔꯦ, ꯃꯃꯤꯗꯤ꯫ ꯗꯣ, ꯃꯃꯥ, ꯃꯃꯥ꯫ ꯗꯣ, ꯗꯣ꯫ ꯁꯤ ꯃꯥꯔꯛ ꯋꯦꯟꯁꯁꯦ ꯃꯥ ꯌꯥꯝ ꯈꯪꯕꯩ ꯇꯥꯏꯞꯇ ꯃꯥꯔꯛ ꯋꯦꯟꯁꯀꯤ ꯚꯤꯗꯤꯑꯣ ꯌꯦꯡꯉꯤꯅꯤ ꯌꯦꯡꯉꯣ꯫ ꯈꯨꯕꯥꯛꯀ ꯈꯨꯗꯅ ꯌꯥꯝ ꯍꯩꯕꯅꯤ꯫ ꯗꯣ꯫ ꯁꯦ, ꯂꯥꯎ, ꯁꯦ, ꯂꯥꯎ, ꯁꯦ꯫ ꯕꯦꯕꯤ, ꯁꯦ꯫ ꯃꯃꯥ꯫ ꯂꯥꯛꯎ꯫ ꯂꯥꯛꯎ꯫ ꯄꯨꯛ ꯊꯜꯂꯕꯣ? ꯁꯦ, ꯁꯦ, ꯁꯦ꯫ ꯃꯃꯥ, ꯃꯃꯝ꯫ ꯆꯥꯎ ꯂꯥꯎ꯫ ꯄꯨꯛ ꯊꯜꯂꯦ? ꯂꯥ, ꯂꯥ, ꯁꯤ ꯂꯧꯔ ꯂꯥ, ꯄꯦꯞꯁꯤꯁꯦ ꯂꯧꯔ ꯂꯥ꯫ ꯄꯦꯞꯁꯤ ꯑꯣꯏꯅ ꯄꯥꯝꯃꯤꯕ꯫ ꯂꯥ, ꯂꯥ, come on꯫ ꯑꯁꯤꯗꯤ ꯌꯥꯔꯦ꯫ ꯁꯤꯁꯦ, ꯁꯤ ꯑꯣꯏꯅ ꯂꯧꯔꯁꯦ ꯑꯗꯨꯗꯤ꯫ This is Pepsi can. ꯑꯁ, ꯊꯛꯑꯣꯏꯌꯦ꯫ ꯃꯌꯥꯝ ꯌꯦꯡꯉꯨꯅꯦ, ꯑꯅꯤꯌꯥꯅꯅꯦ, ꯁꯤ ꯀꯩꯅꯣ ꯃꯌꯥꯝꯁꯦ ꯂꯥꯁꯇ ꯆꯥꯁꯦꯅ ꯇꯧꯕꯁꯦ ꯃꯉꯣꯟꯗ ꯇ꯭ꯔꯥꯏ ꯇꯧꯍꯟꯒꯦ ꯇꯧꯕꯅꯦꯕ꯫ ꯍꯥꯎꯕ꯭ꯔꯥ? ꯑꯩ ꯁꯨꯝꯕ ꯆꯥꯅꯤꯡꯕ ꯃꯤ ꯅꯠꯇꯦ, ꯑꯩꯗꯤ ꯁꯤꯡꯖꯨꯒ ꯕꯣꯔꯥꯒ ꯆꯥꯅꯤꯡꯕ ꯃꯤꯅꯦ꯫ ꯔꯁꯒꯨꯂꯥ ꯃꯍꯤꯁꯦ ꯍꯥꯎꯕ꯭ꯔꯥ ꯑꯝꯇ ꯌꯦꯡꯉꯨꯁꯦ꯫ ꯑꯪꯀꯁ ꯏꯟꯒꯦꯁꯦ꯫ ꯁꯦ, ꯁꯤꯅ ꯂꯥꯁ꯫ ꯐꯖꯩ꯫ ꯐꯖꯩ, ꯐꯖꯩ꯫ ꯐꯖꯩ꯫ ꯐꯖꯩ, ꯍꯩꯗꯣꯛꯈ꯭ꯔꯦ꯫ ꯅꯨꯡꯁꯤ, ꯏꯆꯥꯅꯨꯄꯤ ꯅꯨꯡꯁꯤ꯫ ꯑꯗꯨꯅ ꯍꯥꯏꯁꯦ, ꯈꯨꯅꯨꯡꯁꯤ ꯇꯧ꯫ ꯁꯦ, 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 ꯔꯥꯝ ꯃꯣꯍꯟ ꯄꯤꯖꯒꯦ꯫ ꯁꯤ ꯍꯥꯏꯁꯤꯅꯤꯀꯣ꯫ ꯃꯥꯗꯤ ꯁꯤꯡꯖꯨꯒ ꯀꯥꯡꯍꯧꯒ ꯕꯣꯔꯥꯗꯤ ꯍꯦꯜꯍꯜꯂꯣꯏꯗꯕ ꯑꯉꯥꯡꯅꯤ ꯃꯁꯤ꯫ ꯁꯦ, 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 ꯁꯦ꯫ ꯌꯦꯡꯀꯣ꯫ ꯑꯗꯣ ꯑꯩꯅ ꯍꯥꯏꯗ꯭ꯔꯥ? ꯑꯇꯨꯝꯕꯒ ꯆꯥ ꯄꯥꯝꯕ ꯀꯥꯡꯕꯨ ꯅꯠꯇꯦ ꯃꯁꯤ꯫ ꯑꯩꯈꯣꯏꯁꯨ ꯆꯥꯊꯣꯛꯈꯤꯒꯦ꯫ ꯃꯌꯥꯝ ꯀꯣ, ꯑꯅ꯭ꯌꯥꯗꯤ ꯃꯍꯥꯎ ꯇꯪꯕꯁꯨ ꯌꯥꯗ꯭ꯔꯦ꯫ ꯑꯩꯁꯨ ꯃꯍꯥꯎ ꯇꯪꯉꯒ ꯍꯥꯏꯐꯦꯠ ꯌꯦꯡꯒꯦ ꯍꯥꯎꯕ꯭ꯔꯥꯅ꯫ ꯑꯩꯗꯤ ꯂꯥꯜ ꯃꯣꯍꯣꯟꯁꯤꯅꯦ ꯌꯥꯝ ꯆꯥꯅꯤꯡꯉꯤꯁꯦ꯫ ꯉꯥꯏꯈꯣꯁꯦ, ꯅꯪ ꯆꯥꯎ ꯌꯥꯗ꯭ꯔꯕꯅꯤꯅ ꯃꯃꯥ ꯆꯥꯊꯣꯛꯀꯦꯁꯦ꯫ ꯃꯃꯥ ꯆꯥꯊꯣꯛꯀꯦꯗꯣ꯫ ꯃꯃꯥ ꯁꯨꯃꯥꯏꯅ ꯆꯥꯗꯣꯏꯕ꯫ ꯍꯥꯎꯋꯦ꯫ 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 ꯑꯩꯗꯤ ꯍꯥꯎꯋꯦ꯫ ꯍꯥꯎꯋꯤꯅꯦ꯫ ꯊꯣꯠ ꯊꯣꯠ ꯂꯥꯎꯔꯒ꯫ ꯑꯗꯨꯗꯤ ꯃꯌꯥꯝ, ꯉꯁꯤꯒꯤ ꯌꯥꯎꯁꯪ ꯑꯔꯣꯏꯕ ꯅꯨꯃꯤꯠꯁꯤꯁꯨ ꯌꯥꯝ ꯅꯨꯡꯉꯥꯏꯅ ꯂꯣꯏꯁꯤꯟꯈ꯭ꯔꯦ꯫ ꯑꯍꯥꯎꯕꯒ ꯃꯌꯥꯝ ꯆꯥꯗꯨꯅ꯫ ꯑꯗꯣ ꯑꯅ꯭ꯌꯥꯗꯤ ꯇꯧꯔꯤꯁꯦ ꯌꯦꯡꯉꯨ, ꯃꯈꯨꯠꯇ ꯂꯣꯏ ꯍꯩꯖꯤꯜꯂꯦꯁꯦ, ꯆꯣꯠꯂꯦ꯫ ꯇꯩꯊꯣꯛꯇ ꯌꯥꯔꯔꯣꯏ꯫ ꯑꯗꯨꯅ ꯃꯌꯥꯝ, ꯚꯤꯗꯤꯑꯣꯁꯦ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯌꯥꯝ ꯊꯨꯅ ꯑꯅꯧꯕ ꯚꯤꯗꯤꯑꯣ ꯑꯃꯃꯨꯛ ꯄꯨꯔꯒ ꯂꯥꯛꯆꯔꯒꯦ꯫ ꯃꯌꯥꯝꯁꯨ ꯉꯥꯏꯗꯨꯅ ꯂꯩꯕꯤꯔꯝꯃꯣ꯫ ꯑꯗꯨꯗꯤ ꯕꯥꯏ ꯕꯥꯏ꯫ ꯕꯥꯏ ꯕꯥꯏ ꯇꯧꯊꯣꯛꯍꯟꯈ꯭ꯔꯒꯦ ꯊꯨꯅ꯫ ꯕꯥꯏ ꯕꯥꯏ ꯍꯥꯏꯌꯣꯗ, ꯀꯤꯁꯤꯡ ꯍꯥꯏꯔꯣ ꯑꯝꯇ꯫ ꯗ ꯀꯤꯁꯤꯡ꯫ ꯇꯧꯔꯤꯁꯦ ꯌꯦꯡꯉꯨ꯫ ꯂꯥꯛꯅ ꯐꯥꯅ ꯂꯣꯏꯔꯦ ꯑꯝꯇ꯫